ꯑꯩꯒꯤ ꯁꯩꯔꯦꯡꯒꯤ ꯃꯃꯤꯡ ꯑꯩꯒꯤ ꯏꯃꯥ ꯀꯩꯗꯧꯔꯦ ꯏꯃꯥ ꯇꯨꯃꯤꯟꯅ ꯀꯞꯂꯤꯕꯗꯤ ꯂꯝꯐꯥꯡꯂꯕ ꯂꯝꯕꯤꯁꯤꯗ ꯐꯤꯔꯨꯛ ꯈꯨꯝꯂꯗꯨꯅ ꯅꯃꯥꯏꯗꯨ ꯀꯗꯥꯏ ꯄꯤꯔꯥꯡ ꯇꯩꯊꯣꯛꯄꯤꯒꯦ ꯀꯔꯤꯅꯣ ꯁꯤꯗꯤ ꯃꯛꯂꯕ ꯁꯛꯇꯝ ꯀꯪꯂꯕ ꯃꯥꯏꯊꯣꯡꯗ ꯑꯋꯥꯕ ꯃꯃꯤ ꯏꯑꯣꯟ ꯑꯣꯜꯂꯝꯂꯦ ꯐꯖꯕ ꯁꯛꯇꯝ ꯀꯔꯤꯒꯤ ꯁꯨꯛꯊꯔꯤ ꯅꯆꯥꯕꯨ ꯎꯔꯒ ꯃꯇꯝꯒꯤ ꯑꯀꯟꯕ ꯑꯋꯥꯕ ꯅꯣꯡꯂꯩꯅ ꯍꯨꯝꯈꯤꯕꯅꯤ ꯅꯪꯕꯨ ꯂꯥꯞꯅ ꯇꯥꯝꯅ ꯃꯇꯝꯒꯤ ꯑꯀꯟꯕ ꯑꯋꯥꯕ ꯅꯣꯡꯂꯩꯅ ꯍꯨꯝꯈꯤꯕꯅꯤ ꯅꯪꯕꯨ ꯂꯥꯞꯅ ꯇꯥꯝꯅ ꯁꯤꯟꯅꯔꯝꯈꯤ ꯅꯆꯥꯕꯨ ꯃꯇꯝꯒꯤ ꯏꯆꯦꯜꯗ ꯊꯨꯒꯥꯏꯈꯤ ꯃꯔꯤ ꯃꯃꯥ ꯃꯆꯥꯒꯤ ꯉꯁꯤꯗꯤ ꯅꯆꯥ ꯁꯥꯔꯦꯞ ꯐꯥꯔꯛꯂꯦ ꯃꯇꯝ ꯀꯌꯥꯗꯒꯤ ꯊꯤꯔꯛꯄꯅꯤ ꯏꯃꯥꯕꯨ ꯈꯪꯗ꯭ꯔꯕꯔꯥ ꯏꯃꯥꯅ ꯅꯆꯥꯕꯨ ꯃꯇꯝ ꯀꯨꯏꯅ ꯀꯥꯏꯅꯔꯨꯕꯩ ꯍꯧꯅꯁꯥ ꯈꯪꯗ꯭ꯔꯕꯔꯥ ꯏꯃꯥꯅ ꯅꯆꯥꯕꯨ ꯃꯇꯝ ꯀꯨꯏꯅ ꯀꯥꯏꯅꯔꯨꯕꯩ ꯍꯧꯅꯁꯥ ꯆꯠꯂꯁꯤ ꯂꯥꯛꯑꯣ ꯏꯔꯩ ꯀꯥꯏꯗꯨꯗ ꯌꯦꯡꯂꯨꯁꯤ ꯆꯪꯂꯒ ꯑꯋꯥꯠꯄ ꯂꯩꯇ꯭ꯔꯕ ꯑꯩꯈꯣꯏꯒꯤ ꯍꯧꯔꯛꯐꯝ ꯈꯥꯡꯄꯣꯛ ꯁꯪꯗꯨꯗ ꯌꯦꯡꯂꯨꯁꯤ ꯆꯪꯂꯒ ꯑꯋꯥꯠꯄ ꯂꯩꯇ꯭ꯔꯕ ꯑꯩꯈꯣꯏꯒꯤ ꯍꯧꯔꯛꯐꯝ ꯈꯥꯡꯄꯣꯛ ꯁꯪꯗꯨꯗ ꯍꯧꯗꯣꯛꯂꯨꯁꯤ ꯃꯈꯣꯏ ꯌꯥꯍꯧ ꯊꯦꯡꯕꯁꯤꯡ ꯇꯨꯝꯂꯤꯕ ꯅꯆꯥꯁꯤꯡ ꯃꯤꯀꯞ ꯊꯣꯛꯇ꯭ꯔꯤꯕ ꯃꯇꯝ ꯍꯦꯜꯂꯦ ꯌꯥꯍꯧꯕ ꯍꯥꯏꯅ ꯍꯜꯂꯛꯂꯅꯤ ꯅꯆꯥꯁꯤꯡ ꯆꯠꯈꯤꯕ ꯈꯔꯗꯣ ꯏꯃꯥꯕꯨ ꯂꯥꯞꯅ ꯊꯤꯈꯤꯕ ꯃꯈꯣꯏꯗꯣ ꯏꯃꯥꯒꯤ ꯂꯩꯀꯣꯜꯗ ꯇꯣꯡꯍꯧꯕ ꯀꯣꯀꯤꯜꯅ ꯈꯣꯟꯊꯥꯡ ꯌꯩꯅ ꯈꯣꯡꯍꯜꯂꯨꯔꯁꯤ ꯃꯇꯝꯗꯨꯗ ꯆꯦꯜꯂꯛꯀꯅꯤ ꯃꯈꯣꯏ ꯏꯃꯥꯕꯨ ꯊꯤꯕꯗ ꯂꯝꯍꯥꯡꯅꯈ꯭ꯔꯕꯁꯤꯡ ꯅꯣꯛꯅꯖꯁꯅꯨ ꯂꯝꯕꯤ ꯆꯠꯄꯁꯤꯡꯅ 이마다 나사나 이마 까우보다 녹나자선 울람비 잣바싱나 이마다 나사나 이마 까우보다 미럼길라마이나 와이도나 짝크라바 말라바 비줄시 홍루시 이마기 마땀두다 강가니 마코이나 이마기 파자바 아줌바 saktam 리비로 이마 나사다 풍가와리 파리 뿌리가 사고 나락바싱 상나시 라오 이마기 레이콜다